ꯂꯝꯗꯝ ꯑꯁꯤꯗꯒꯤ Armed Forces Special Powers Act 1958 ꯂꯧꯊꯣꯛꯅꯕ ꯍꯣꯠꯅꯕꯗ ꯃꯤꯄꯨꯝ ꯈꯨꯗꯤꯡꯃꯛꯅ ꯊꯧꯗꯥꯡ ꯂꯧꯐꯝ ꯊꯣꯛꯏ ꯑꯃꯗꯤ ꯂꯩꯉꯥꯛ ꯄꯥꯏꯔꯤꯕ MLA ꯃꯤꯅꯤꯁꯇꯔꯁꯤꯡꯅꯁꯨ ꯃꯥꯒꯤ ꯃꯥꯒꯤ ꯃꯇꯝꯗꯒꯤ ꯆꯠꯅꯕ ꯍꯧꯔꯝꯕꯅꯤ ꯍꯥꯏꯗꯨꯅ ꯏꯟꯁꯤꯟꯅꯗꯨꯅ ꯂꯩꯕꯒꯤ ꯃꯇꯝ ꯅꯠꯇꯦ ꯍꯥꯏꯅ ꯋꯥꯔꯀꯤꯡ ꯀꯃꯤꯇꯤ ꯑꯣꯟ ꯑꯄꯨꯟꯕ ꯂꯨꯞ ꯃꯅꯤꯄꯨꯔꯒꯤ ꯀꯣꯑꯣꯔꯗꯤꯅꯦꯇꯔ ꯄꯨꯂꯤꯟꯗ꯭ꯔꯣ ꯀꯣꯟꯁꯝꯅ ꯐꯣꯡꯗꯣꯛꯈ꯭ꯔꯦ꯫ ꯋꯥꯐꯝ ꯑꯁꯤ ꯉꯁꯤ ꯊꯥꯡꯖꯝ ꯃꯅꯣꯔꯃꯥ ꯃꯦꯃꯣꯔꯤꯌꯦꯜ ꯆꯦꯔꯤꯇꯦꯕꯜ ꯇ꯭ꯔꯁ, ꯕꯥꯃꯣꯟ ꯀꯝꯄꯨ ꯑꯃꯗꯤ ꯑꯄꯨꯟꯕ ꯂꯨꯞ ꯃꯅꯤꯄꯨꯔꯅ ꯄꯨꯟꯅ ꯁꯤꯟꯗꯨꯅ ꯄꯥꯡꯊꯣꯛꯈꯤꯕ 17ꯂꯛ ꯁꯨꯕ ꯑꯁꯥꯝ ꯔꯥꯏꯐꯜꯁꯅ ꯑꯐꯁꯄꯥꯒꯤ ꯃꯔꯨꯝꯗ ꯃꯤꯍꯥꯠ ꯊꯤꯅ ꯍꯥꯠꯇꯣꯛꯄꯤꯈ꯭ꯔꯕ ꯃꯅꯣꯔꯃꯥ ꯃꯤꯍꯥꯠꯀꯤ ꯆꯍꯤ 21 ꯃꯄꯨꯡ ꯐꯥꯔꯛꯄꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯉꯁꯤ ꯕꯥꯃꯣꯟ ꯀꯝꯄꯨ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯑꯄꯨꯟꯕ ꯂꯨꯞ ꯃꯅꯤꯄꯨꯔꯒꯤ ꯀꯣꯑꯣꯔꯗꯤꯅꯦꯇꯔ ꯄꯨꯂꯤꯟꯗ꯭ꯔꯣ ꯀꯣꯟꯁꯝꯅ ꯃꯈꯥ ꯇꯥꯅ ꯍꯥꯏ, 17ꯁꯨꯕ ꯑꯁꯥꯝ ꯔꯥꯏꯐꯜꯁꯀꯤ ꯃꯤꯑꯣꯏꯁꯤꯡꯅ ꯊꯥꯡꯖꯝ ꯃꯅꯣꯔꯃꯥꯕꯨ ꯃꯌꯨꯝꯗꯒꯤ ꯁꯥ ꯁꯟ ꯐꯥꯕꯒꯨꯝꯅ ꯐꯥꯗꯨꯅ ꯅꯨꯄꯤ ꯑꯣꯏꯕꯤꯒꯤ ꯏꯀꯥꯏ ꯈꯨꯝꯅꯕ ꯃꯥꯡꯍꯟꯗꯨꯅ ꯃꯤꯍꯥꯠ ꯊꯤꯅ ꯍꯥꯠꯇꯣꯛꯂꯒ ꯊꯝꯂꯝꯕ ꯍꯥꯏꯕꯁꯤ ꯃꯅꯤꯄꯨꯔꯒꯤ ꯄꯨꯋꯥꯔꯤꯗ ꯑꯃꯨꯕ ꯅꯨꯃꯤꯠ ꯑꯃ ꯑꯣꯏꯅ ꯂꯩꯍꯧꯔꯒꯗꯕꯅꯤ꯫ ꯊꯧꯔꯝ ꯑꯗꯨꯗ ꯑꯄꯨꯟꯕ ꯂꯨꯞ ꯃꯅꯤꯄꯨꯔꯒꯤ ꯀꯣꯑꯣꯔꯗꯤꯅꯦꯇꯔ ꯄꯨꯂꯤꯟꯗ꯭ꯔꯣ ꯀꯣꯟꯁꯝ, ꯖꯣꯏ ꯆꯤꯡꯉꯥꯈꯝ, ꯔꯨꯄꯆꯟꯗ꯭ꯔ ꯅꯣꯡꯊꯣꯝꯕꯝ, ꯖꯣꯏ ꯀꯣꯟꯊꯧꯖꯝ ꯑꯃꯗꯤ ꯃꯅꯣꯔꯃꯥ ꯃꯦꯃꯣꯔꯤꯌꯦꯜ ꯆꯦꯔꯤꯇꯦꯕꯜ ꯇ꯭ꯔꯁꯀꯤ ꯄ꯭ꯔꯁꯤꯗꯦꯟꯠ ꯊꯤꯌꯥꯝ ꯅꯤꯜꯕꯤꯔꯁꯨ ꯁꯔꯨꯛ ꯌꯥꯈꯤꯕꯒ ꯂꯣꯏꯅꯅ ꯑꯐꯁꯄꯥꯒꯤ ꯆꯩꯊꯦꯡꯗ ꯂꯩꯈꯤꯗ꯭ꯔꯕꯤ ꯊꯥꯡꯖꯝ ꯃꯅꯣꯔꯃꯥꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯃꯤꯍꯥꯠ ꯑꯁꯤꯗꯤ, ꯃꯁꯤꯗꯤ ꯍꯥꯟꯅ ꯇꯧꯈꯤꯕ ꯃꯌꯥꯝ ꯑꯗꯨꯗꯤ ꯇꯣꯉꯥꯟ ꯇꯣꯉꯥꯟꯕ ꯃꯥꯏ ꯃꯥꯏꯒꯤ JAC ꯅꯠꯇ꯭ꯔꯒ ꯇꯣꯉꯥꯟ ꯇꯣꯉꯥꯟꯕ ꯂꯨꯞ ꯃꯌꯥꯝ ꯑꯃꯅ, ꯍꯥꯏꯕꯗꯤ ꯂꯩꯔꯤꯕ ꯑꯥꯔꯝ ꯐꯣꯔꯁꯦꯁ ꯁ꯭ꯄꯦꯁꯤꯌꯦꯜ ꯄꯥꯋꯔ ꯃꯨꯊꯠꯅꯕ ꯅꯠꯇ꯭ꯔꯒꯅ ꯃꯗꯨꯗ ꯁꯦꯟꯅꯔꯤꯕ ꯁꯦꯀ꯭ꯌꯨꯔꯤꯇꯤ ꯐꯣꯔꯁꯦꯁ ꯃꯌꯥꯝ ꯑꯗꯣ ꯄꯅꯤꯁꯃꯦꯟ ꯄꯤꯅꯅꯕꯒꯤ ꯑꯗꯨꯒꯨꯝꯕ ꯇꯣꯉꯥꯟ ꯇꯣꯉꯥꯟꯕ ꯐꯣꯡꯗꯣꯛ ꯃꯌꯥꯝ ꯆꯪꯈꯤ꯫ ꯑꯗꯨꯕꯨ ꯃꯅꯣꯔꯃꯥꯒꯤ ꯏꯁꯨꯁꯤꯗꯤ ꯃꯅꯤꯄꯨꯔꯗ ꯂꯩꯔꯤꯕ ꯇꯣꯉꯥꯟ ꯇꯣꯉꯥꯟꯕ ꯑꯗꯨꯒꯨꯝꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ 40, 50 ꯍꯦꯟꯅ ꯄꯨꯟꯁꯤꯜꯂꯒ The Working Committee of the ꯑꯄꯨꯟꯕ ꯂꯨꯞꯁꯤ ꯁꯦꯝꯃꯒ ꯑꯀꯟꯕ, ꯌꯥꯝꯅ ꯍꯦꯛꯇ ꯑꯉꯛꯄ ꯐꯪꯕ ꯑꯗꯨꯒꯨꯝꯕ ꯁ꯭ꯇ꯭ꯔꯒꯜ ꯃꯌꯥꯝ ꯑꯃ ꯑꯩꯈꯣꯏ ꯆꯠꯊꯈꯤ꯫ ꯃꯗꯨꯒꯤ ꯃꯔꯨꯑꯣꯏꯕ ꯄꯥꯟꯗꯝꯗꯤ, number 1, the Armed Forces Special Power Act 1958 ꯃꯨꯠꯊꯠꯄ, ꯂꯧꯊꯣꯛꯄ ꯅꯠꯇꯕ, ꯃꯨꯠꯊꯠꯄ, very clear. Then second point, ꯑꯗꯨꯒꯨꯝꯕ ꯃꯅꯣꯔꯃꯥꯒꯤ ꯌꯥꯝꯅ ꯇꯝꯊꯤꯔꯕ ꯃꯤꯍꯥꯠ ꯑꯗꯨ ꯆꯦꯟꯅꯔꯤꯕ ꯁꯦꯀ꯭ꯌꯨꯔꯤꯇꯤ ꯄꯥꯔꯁꯣꯅꯦꯜꯁꯤꯡ, ꯃꯔꯨꯑꯣꯏꯅ ꯑꯩꯈꯣꯏ 17 ꯑꯁꯥꯝ ꯔꯥꯏꯐꯜꯒꯤ ꯀꯥꯡꯕꯨꯁꯤꯡ ꯑꯗꯣ ꯃꯈꯣꯏ ꯃꯊꯛꯇ ꯃꯇꯤꯛ ꯆꯥꯕ ꯕꯤꯐꯤꯇꯤꯡ ꯄꯅꯤꯁꯃꯦꯟ ꯄꯤꯕ ꯑꯁꯤꯒꯤ ꯗꯤꯃꯥꯟ ꯑꯗꯨ ꯑꯩꯈꯣꯏ ꯇꯥꯟꯗꯨꯅ ꯉꯁꯤ ꯐꯥꯎꯕꯗ ꯑꯩꯈꯣꯏ ꯂꯥꯛꯂꯤ꯫ ꯑꯩꯈꯣꯏ ꯇꯥꯜꯂꯤꯕ ꯗꯤꯃꯥꯟ ꯑꯁꯦ ꯃꯁꯤ ꯑꯐꯁꯄꯥ 1958ꯁꯦ ꯃꯁꯤ ꯃꯨꯊꯠꯀꯗꯕꯅꯤ, ꯅꯠꯇ꯭ꯔꯒ ꯃꯗꯨ ꯆꯦꯟꯅꯔꯤꯕ ꯁꯦꯀ꯭ꯌꯨꯔꯤꯇꯤ ꯄꯥꯔꯁꯣꯅꯦꯜꯁꯤꯡꯗꯣ, ꯃꯤꯍꯥꯠ ꯑꯗꯨ ꯆꯦꯟꯅꯔꯤꯕ ꯁꯦꯀ꯭ꯌꯨꯔꯤꯇꯤ ꯄꯥꯔꯁꯣꯅꯦꯜꯁꯤꯡ ꯅꯠꯇ꯭ꯔꯒ AR 17 ꯑꯗꯣ ꯃꯗꯨ ꯄꯅꯤꯁꯃꯦꯟ ꯄꯤꯕꯒꯤ ꯋꯥꯐꯝꯗꯣ ꯍꯧꯖꯤꯛ ꯐꯥꯎꯕꯗ ꯂꯩꯇ꯭ꯔꯤ꯫